ꯑꯩꯒꯤ ꯍꯤꯡꯒꯣꯜꯗ ꯂꯩꯕ ꯂꯪ ꯈꯨꯅꯨꯁꯤꯡꯅꯤ꯫ ꯑꯌꯨꯛ ꯈꯨꯗꯤꯡ ꯑꯩꯅ ꯆꯦꯡ ꯊꯥꯕꯤꯕꯅꯤ꯫ ꯌꯥꯝꯃꯦ ꯂꯪ ꯈꯨꯅꯨ ꯂꯩꯔꯤꯁꯦ꯫ 50-60ꯃꯨꯛꯇꯤ ꯂꯩꯔꯝꯃꯅꯤ ꯑꯩꯒꯤ ꯍꯤꯡꯒꯣꯜꯗ꯫ ꯆꯦꯡ ꯊꯥꯍꯧꯗꯕꯗ ꯃꯣꯏꯅ ꯈꯣꯡꯗꯣꯏꯅꯤ꯫ ꯑꯗꯨꯅ ꯑꯗꯨꯝ ꯄꯤꯖꯩ ꯆꯦꯡ ꯑꯩꯅ ꯊꯥꯔꯒ꯫ ꯌꯥꯝꯕꯅꯦ ꯈꯨꯅꯨꯁꯦ꯫ ꯃꯃꯥꯡ ꯆꯍꯤꯗ ꯃꯦ 5ꯇ ꯂꯦꯟ ꯇꯥꯈꯤꯕꯗꯣ ꯈꯨꯅꯨ ꯑꯩꯅ ꯇꯪꯈꯥꯏꯃꯨꯛꯅꯦ ꯀꯟꯈꯤꯁꯦ꯫ ꯂꯪ ꯈꯨꯅꯨ ꯈꯔꯗꯤ ꯑꯗꯨꯝ ꯁꯤꯈꯤ ꯂꯦꯟꯅ ꯃꯀꯣꯛꯇ ꯊꯣꯝꯕꯗ꯫ ꯁꯥ ꯎꯆꯦꯛ ꯂꯨꯅ ꯇꯧꯁꯤꯀꯣ ꯃꯌꯥꯝ꯫ ꯌꯥꯝꯅ ꯅꯨꯡꯁꯤꯕꯅꯤ